ꯑꯕꯗꯨꯜꯂꯥꯒꯤ ꯑꯔꯣꯏꯕ ꯃꯊꯧ ꯃꯉꯝ ꯄꯥꯡꯊꯣꯛꯄꯒꯤ ꯚꯤꯗꯤꯑꯣ ꯃꯇꯦꯛ ꯑꯃ ꯌꯦꯡꯃꯤꯟꯅꯁꯤ ꯃꯌꯥꯝꯒ ꯄꯨꯟꯅ ꯉꯁꯤ ꯃꯍꯥꯛꯀꯤ ꯄꯣꯛꯅꯐꯝ ꯂꯝꯗꯝ ꯑꯣꯏꯔꯤꯕ ꯌꯥꯏꯔꯤꯄꯣꯛ ꯆꯪꯉꯝꯗꯕꯤꯗ ꯍꯥꯏꯔꯤꯕ ꯃꯊꯧ ꯃꯉꯝ ꯑꯁꯤ ꯄꯥꯡꯊꯣꯛꯈꯤꯕꯅꯤ꯫ ꯑꯗꯨꯒ ꯏꯟꯗꯤꯌꯟ ꯑꯥꯔꯃꯤ ꯑꯣꯏꯔꯝꯕꯅꯤꯅ ꯏꯟꯗꯤꯌꯟ ꯑꯥꯔꯃꯤꯒꯤ ꯄꯥꯔꯁꯣꯅꯦꯜꯁꯤꯡꯅ ꯁꯦꯂꯨꯠ ꯄꯤꯗꯨꯅ ꯍꯥꯏꯔꯤꯕ ꯃꯊꯧ ꯃꯉꯝ ꯑꯗꯨ ꯄꯥꯡꯊꯣꯛꯄꯅꯤ꯫ ꯃꯌꯥꯝ ꯄꯨꯟꯅ ꯌꯦꯡꯃꯤꯟꯅꯁꯤ꯫ ꯃꯌꯦꯛꯇꯤ ꯈꯔ ꯁꯦꯡꯕ ꯋꯥꯠꯂꯦ ꯃꯌꯥꯝ ꯑꯗꯨꯁꯨ ꯑꯗꯨꯝ ꯌꯦꯡꯃꯤꯟꯅꯁꯤ, ꯂꯣꯏꯕꯐꯥꯎ ꯌꯦꯡꯕꯤꯌꯨ꯫ diwainida kainomida measure Jatuh. ꯃꯇꯥꯡ ꯑꯁꯤꯗ ꯚꯤꯗꯤꯑꯣ ꯑꯁꯤ ꯂꯣꯏꯁꯤꯟꯖꯔꯦ꯫ ꯀꯞꯄ ꯂꯥꯎꯕꯗꯤ ꯑꯝꯇ ꯚꯤꯗꯤꯑꯣ ꯑꯁꯤꯗꯗꯤ ꯎꯗ꯭ꯔꯦ, ꯑꯗꯨꯕꯨ ꯃꯃꯥ ꯃꯄꯥ ꯑꯣꯏꯔꯤꯕꯁꯤꯡꯗꯤ ꯊꯃꯣꯏꯗ ꯄꯨꯕ ꯉꯝꯃꯝꯃꯣꯏ ꯍꯥꯏꯅ ꯊꯝꯖꯒꯦ꯫ ꯊꯦꯡꯛ ꯌꯨ꯫